ꯅꯥꯎꯕ, ꯑꯇꯣꯝꯕꯤꯅ ꯐꯤꯗꯣ ꯁꯨꯔꯒꯅꯦ ꯎꯄꯨꯗ ꯍꯥꯞꯄꯝꯃꯦꯅ ꯍꯥꯏꯕꯅꯦ꯫ ꯂꯧꯊꯣꯛꯑꯒꯅꯦ ꯁꯦꯠꯆꯜꯂꯝꯃꯣ꯫ ꯑꯩꯅ ꯂꯣꯏꯔꯛꯄꯗꯅꯦ ꯅꯪ ꯂꯣꯏꯔꯝꯒꯗꯕꯅꯤꯀꯣ꯫ ꯂꯣꯏꯁꯤꯜꯂꯣꯀꯣ ꯁꯠ ꯁꯠ, ꯊꯦꯡꯉꯕꯅꯦ, ꯄꯨꯡ ꯑꯥ ꯌꯧꯔꯕꯅꯦ꯫ ꯏꯁ, ꯂꯣꯏꯁꯟꯕꯕꯨ ꯀꯌꯥꯝ ꯀꯨꯏꯗꯣꯏꯅꯣ ꯏꯆꯦ? ꯈꯣꯡꯒ꯭ꯔꯥꯎꯗꯣ ꯁꯦꯠꯆꯜꯂꯅꯤ, ꯐꯨꯔꯤꯠ ꯂꯤꯠꯁꯜꯂꯅꯤ, ꯂꯣꯏꯔꯦ ꯀꯩꯅꯣ, ꯈꯣꯡꯎꯞ ꯇꯣꯡꯖꯜꯂꯅꯤ꯫ ꯏꯆꯦ ꯑꯗꯨꯝꯅꯦ ꯊꯨꯅ ꯂꯣꯏꯁꯜꯂꯛꯑꯣ, ꯑꯩꯗꯤ ꯂꯣꯏꯔꯒꯨꯝꯕꯅꯤ꯫ ꯏꯁ, ꯂꯣꯏꯁꯟꯕꯗ ꯌꯥꯝꯅ ꯊꯨꯅ ꯂꯣꯏꯁꯟꯕ ꯉꯝꯕ ꯃꯤꯅꯤꯅꯕꯀꯣ꯫ ꯍꯣꯏ, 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 ꯂꯣꯏꯁꯜꯂꯣ, ꯂꯣꯏꯁꯜꯂꯣ꯫ ꯊꯕ, ꯑꯉꯥꯡꯈꯩꯗꯤ ꯆꯥꯛ ꯏꯁꯤꯡ ꯆꯥꯈ꯭ꯔꯕꯣ? ꯁ꯭ꯀꯨꯜ ꯆꯠꯇꯣꯏꯅꯦꯅ ꯇꯧꯔꯤꯁꯤꯕꯣ? ꯆꯥꯈ꯭ꯔꯦ ꯇꯥꯃꯣ, ꯃꯣꯏ ꯑꯅꯤꯃꯛ ꯆꯥꯈ꯭ꯔꯦ꯫ ꯑꯗꯣ ꯇꯥꯃꯣ, ꯇꯥꯃꯣꯒꯤꯁꯨ ꯆꯥꯛ ꯊꯤꯔꯒ ꯊꯝꯖꯔꯕꯅꯦ, ꯑꯣꯐꯤꯁ ꯆꯠꯄ ꯊꯦꯡꯈ꯭ꯔꯅꯤꯅ꯫ ꯍꯣ ꯍꯣ, ꯐꯔꯦ ꯐꯔꯦ, ꯃꯣꯏꯕꯨ ꯆꯥꯈ꯭ꯔꯕꯗꯤ ꯐꯔꯦ꯫ ꯍꯣꯏ ꯍꯣꯏ, ꯑꯩꯁꯨ ꯆꯥꯅꯕ ꯇꯧꯔꯒꯦ, ꯊꯦꯡꯈ꯭ꯔꯅꯤ ꯑꯣꯐꯤꯁ꯫ ꯑꯣꯐꯤꯁꯁꯤꯁꯨꯅꯦ ꯁꯨꯛꯂꯦꯞ ꯂꯦꯞꯇꯦ ꯊꯕꯛ ꯑꯥꯗ꯫ ꯑꯗꯨꯅꯅꯦ ꯅꯨꯡꯁꯥꯒ ꯁꯥꯕꯅ ꯌꯥꯝ ꯆꯣꯛꯊꯩ꯫ ꯑꯗꯨꯅ ꯆꯥꯕ ꯀꯥꯟꯗ ꯈꯔ ꯈꯔ ꯀꯩꯅꯣ ꯇꯧꯅ ꯄꯨꯛ ꯊꯟꯅꯕ ꯆꯥꯈꯤꯕꯁꯤꯅ ꯐꯩꯅꯦ ꯊꯕ꯫ ꯐꯔꯦ ꯐꯔꯦ, ꯑꯩꯁꯨ ꯆꯥꯅꯕ ꯇꯧꯔꯒꯦ꯫ ꯊꯕ, ꯅꯪꯗꯨ ꯆꯥꯛ ꯆꯥꯔꯝꯈꯤꯔꯣꯏꯅꯦ꯫ ꯑꯉꯥꯡ ꯑꯅꯤꯁꯨ ꯆꯥꯈ꯭ꯔꯦ, ꯑꯩꯁꯨ ꯆꯥꯔꯅꯤ꯫ ꯅꯪ ꯅꯊꯟꯗ ꯆꯥꯕ ꯇꯜꯂꯣꯏꯗ꯭ꯔꯣ ꯍꯣꯔꯦꯟ? ꯑꯩ ꯆꯥꯔꯤꯉꯩꯗ ꯆꯥꯍꯧꯔꯁꯤ ꯂꯥꯛꯑꯣꯗꯅ꯫ ꯌꯥꯔꯅꯤ ꯇꯥꯃꯣ, ꯇꯥꯃꯣ ꯍꯥꯟꯅ ꯆꯥꯕꯤꯔꯣ꯫ ꯑꯗꯨꯒ ꯇꯥꯃꯣ, ꯑꯩ ꯆꯥꯛꯁꯦ ꯌꯥꯝ ꯀꯟꯅ ꯂꯥꯝꯕ ꯐꯥꯎꯗꯦꯕ ꯇꯥꯃꯣ, ꯑꯗꯨꯗꯨꯅ ꯊꯕꯛ ꯏꯟꯈꯥꯡ ꯃꯌꯥꯝꯁꯦ ꯂꯣꯏꯁꯤꯟꯕ ꯂꯣꯏꯔꯒ ꯅꯦ ꯇꯥꯅ ꯍꯣꯔꯦꯟ ꯆꯥꯔꯒꯦꯅ ꯇꯧꯕꯅꯦ ꯇꯥꯃꯣ꯫ ꯇꯥꯃꯣ ꯍꯥꯟꯅ ꯑꯗꯨꯝ ꯆꯥꯊꯣꯛꯄꯤꯔꯣ ꯇꯥꯃꯣ꯫ ꯍꯣ ꯍꯣ, ꯐꯔꯦ ꯐꯔꯦ꯫ ꯑꯗꯨꯗꯤ ꯅꯪ ꯍꯣꯔꯦꯟ ꯊꯕꯛ ꯏꯟꯈꯥꯡ ꯂꯣꯏꯁꯤꯜꯂꯒꯅꯦ ꯐꯖꯅ ꯆꯥꯊꯣꯛꯎꯀꯣ꯫ ꯑꯩꯅ ꯁꯤꯗ ꯆꯥꯃꯤꯟꯅꯁꯦ ꯍꯥꯏꯕꯁꯨ ꯅꯪ ꯌꯥꯗ꯭ꯔꯕꯅꯤꯅ꯫ ꯐꯔꯦ ꯐꯔꯦ, ꯑꯩ ꯆꯥꯕ ꯍꯧꯔꯒꯦꯀꯣ ꯊꯕ ꯑꯗꯨꯗꯤ꯫ ꯍꯣꯏ ꯇꯥꯃꯣ꯫ ꯑꯩꯅ ꯍꯥꯏꯗ꯭ꯔꯥ ꯆꯦꯆꯦ, ꯑꯩꯅ ꯍꯜꯂꯛꯀꯅꯦꯅ ꯂꯣꯏꯁꯟꯕꯗꯣ꯫ ꯑꯦ, ꯍꯥꯟꯗ꯭ꯔꯗꯤ ꯀꯩꯅꯣ? ꯅꯈꯣꯡ ꯅꯈꯨꯠꯁꯨ ꯍꯥꯝꯗꯅ ꯅꯪꯗꯤ ꯂꯣꯏꯁꯤꯜꯂꯒ꯫ ꯅꯪ ꯑꯗꯨꯝ ꯍꯥꯟ ꯇꯥꯕ ꯏꯕꯨꯡꯉꯣ꯫ ꯏꯁ, ꯑꯗꯨ ꯑꯣꯏꯔꯁꯨ ꯅꯥꯟꯕꯗꯤ ꯑꯩꯅ ꯍꯦꯜꯂꯝꯅꯤꯗ꯫ ꯌꯥꯔꯦ, ꯊꯥꯎꯅꯤꯅ ꯄꯨꯝꯈꯩ ꯇꯩꯁꯜꯂꯦ꯫ ꯑꯗꯒꯤ ꯊꯥꯎꯗꯣ ꯇꯩꯁꯜꯂꯕꯅꯤꯅ ꯏꯔꯨꯖꯕ ꯃꯥꯜꯂꯦ꯫ ꯑꯗꯨꯒꯤ ꯋꯥꯅꯤ ꯅꯪꯅ ꯅꯥꯟꯕ ꯃꯥꯜꯂꯦ ꯃꯥꯜꯂꯦ ꯍꯥꯏꯗꯣ ꯈꯪꯉꯕ꯭ꯔꯥ? ꯌꯥꯔꯦ ꯆꯠꯂꯣ, ꯄꯥꯕꯨꯡꯅꯅꯦ ꯆꯠꯂꯒꯦꯅ ꯍꯥꯏꯔꯝꯃꯣ꯫ ꯊꯣꯛꯑꯁꯤ ꯂꯥꯛꯑꯣ, ꯊꯦꯡꯉꯦ꯫ ꯑꯗꯣ ꯆꯦꯆꯦ, ꯉꯁꯤꯗꯤ ꯏꯕꯥꯅꯤꯁꯦ ꯃꯁꯥ ꯌꯥꯝ ꯅꯥꯟꯕꯩ ꯋꯥꯅꯤꯗ꯫ ꯗ꯭ꯔꯦꯁꯀꯥꯁꯦ ꯌꯥꯝ ꯅꯥꯜꯂꯦ ꯍꯥꯏꯕ ꯉꯁꯤꯗꯤ ꯏꯆꯦ꯫ ꯑꯗꯨꯁꯨ ꯏꯃꯥꯇꯣꯟꯅ ꯑꯩꯈꯣꯏ ꯑꯅꯤꯒꯤ ꯗ꯭ꯔꯦꯁꯁꯦ ꯁꯨꯕꯒꯤꯔ ꯈꯪꯗꯦ, ꯌꯥꯝ ꯅꯥꯟꯗ꯭ꯔꯣ ꯆꯦꯆꯦ? ꯅꯍꯥꯟꯈꯩꯗꯤꯀꯣ ꯆꯦ, ꯐꯨꯔꯤꯠꯁꯦ ꯁꯨꯅꯤ ꯈꯪꯗꯕꯅꯤꯅꯅꯦ, ꯀꯩꯅꯣꯝ ꯇꯧꯕꯅꯦꯕ꯫ ꯑꯗꯣ ꯉꯁꯤꯗꯤ ꯉꯧꯔꯣꯛ ꯉꯧ ꯂꯩꯔꯒ, ꯑꯁ, ꯌꯥꯝ ꯊꯤ ꯐꯖꯕ ꯋꯥꯅꯤ ꯆꯦ, ꯂꯤꯠꯄꯗꯕꯀꯣ꯫ ꯃꯁꯥ ꯊꯤ ꯅꯥꯟ ꯂꯩꯔꯝꯃꯦ ꯍꯥꯏꯕ ꯆꯦ꯫ ꯌꯥꯔꯦ, ꯇꯥꯅꯤꯡꯗꯦ ꯅꯥꯎꯕ꯫ ꯋꯥꯊꯤ ꯉꯥꯡ ꯂꯩꯔꯦ꯫ ꯆꯠꯂꯣ, ꯄꯥꯕꯨꯡꯗ ꯑꯩꯈꯣꯏ ꯆꯠꯂꯒꯦꯅ ꯍꯥꯏꯔꯝꯃꯣ꯫ ꯑꯗꯨꯒ ꯊꯣꯛꯑꯁꯦ꯫ ꯊꯦꯡꯉꯦ ꯍꯥꯏꯕ, ꯄꯨꯡꯁꯦ ꯑꯥ ꯌꯧꯔꯦ ꯍꯥꯏꯕ꯫ ꯃꯁꯥ ꯅꯥꯜꯂꯦ ꯍꯥꯏꯕꯁꯤꯁꯨ ꯁꯥꯎꯅꯤꯡꯕ꯭ꯔꯥ ꯀꯩꯅꯣ ꯈꯪꯗꯦ꯫ ꯍꯣꯏ, ꯍꯣꯏ, ꯍꯥꯏꯔꯝꯃꯒꯦ, ꯍꯥꯏꯔꯝꯃꯒꯦ꯫ ꯄꯥꯕꯨꯡ, ꯍꯧꯖꯤꯛꯇ ꯆꯥꯛ ꯆꯥꯗ ꯉꯥꯏꯔꯣ? ꯑꯗꯣ ꯆꯤꯆꯦ ꯏꯕꯥꯅꯤ ꯁ꯭ꯀꯨꯜ ꯊꯣꯛꯑꯒꯦꯀꯣ, ꯄꯥꯕꯨꯡ꯫ ꯍꯣꯏ, ꯍꯣꯏ, ꯂꯣꯏꯔꯦ, ꯂꯣꯏꯔꯦ, ꯏꯄꯥꯁꯨ꯫ ꯑꯗꯣ ꯁ꯭ꯀꯨꯜꯗꯣ ꯅꯛꯄꯅꯦ, ꯆꯤꯆꯦꯒ ꯑꯗꯨꯝ ꯈꯣꯡꯅ ꯆꯠꯂꯣ꯫ ꯏꯄꯥ ꯊꯤꯜꯂꯝꯃꯔꯣꯏꯒꯦꯀꯣ꯫ ꯍꯥꯏꯕꯗꯤ ꯁ꯭ꯀꯨꯜꯗꯣ ꯌꯥꯝ ꯅꯛꯏ꯫ ꯃꯤꯅꯤꯠ 5 ꯈꯛꯅꯤ ꯆꯪꯗꯣꯏꯗꯣ꯫ ꯐꯔꯦ, ꯐꯔꯦ, ꯅꯤꯡꯊꯤꯖ ꯅꯤꯡꯊꯤꯖꯅ ꯆꯠꯂꯨꯀꯣ꯫ ꯒꯥꯔꯤꯅ ꯀꯩꯀꯩꯅ ꯁꯣꯛꯀꯅꯤ, ꯃꯇꯥꯏ ꯆꯠꯂꯨꯀꯣ꯫ ꯍꯣ, ꯐꯔꯦ, ꯐꯔꯦ, ꯊꯣꯛꯑꯣ, ꯊꯣꯛꯑꯣ꯫ ꯆꯦꯆꯦ, ꯑꯩꯈꯣꯏ ꯏꯃꯥꯇꯣꯟꯁꯦ ꯈꯪꯕ꯭ꯔꯥ? ꯁꯨꯝ ꯌꯦꯡꯕ ꯃꯇꯝꯗꯅꯦ, ꯐꯕ ꯌꯥꯝ ꯃꯥꯜꯂꯤꯉꯣ꯫ ꯍꯥꯏꯗꯤ ꯐꯠꯇꯕꯤ ꯃꯃꯥꯇꯣꯟ ꯀꯥꯏꯗꯣ ꯃꯥꯟꯗꯦ ꯍꯥꯏꯕ꯫ ꯍꯥꯏꯗꯤ ꯃꯥꯅ ꯇꯧꯕꯤꯔꯤ ꯃꯌꯥꯝꯁꯦ ꯎꯕꯗ ꯑꯩꯈꯣꯏꯅꯇꯕꯨ ꯐꯠꯇꯅ ꯁꯨꯝ ꯈꯟꯕ ꯃꯥꯜꯂꯦ, ꯑꯩꯅ ꯈꯟꯕꯗ, ꯆꯦꯆꯦ꯫ ꯅꯥꯎꯕ, ꯅꯪ ꯌꯥꯔꯔꯣꯏ꯫ ꯏꯃꯥꯇꯣꯟꯅ ꯐꯖꯅ ꯁꯨꯝꯈ꯭ꯔꯦ꯫ ꯄꯥꯕꯨꯡꯗ ꯅꯠꯇꯅꯅꯦ, ꯅꯪ ꯐꯥꯎꯕ ꯁꯨꯝꯃꯦꯗꯅ꯫ ꯏꯃꯥꯇꯣꯟꯅ ꯌꯥꯅꯅꯕꯅ ꯈꯗ꯭ꯔꯛ ꯃꯗ꯭ꯔꯛ ꯇꯧꯕ ꯃꯌꯥꯝꯗꯣ, ꯍꯥꯏꯗꯤ ꯅꯨꯡꯁꯤꯕ ꯁꯥꯔꯒ, ꯂꯨꯅ ꯇꯧꯕ ꯁꯥꯔ ꯇꯧꯔꯤꯕ ꯃꯌꯥꯝꯗꯣ, ꯃꯗꯨꯗ ꯅꯪꯅ ꯊꯥꯖꯔꯤꯅꯦꯕ, ꯅꯠꯇ꯭ꯔꯥ? ꯅꯪ ꯌꯥꯔꯔꯣꯏ ꯅꯥꯎꯕ꯫ ꯏꯃꯥꯇꯣꯟꯅ ꯁꯨꯝꯕ ꯍꯧꯔꯦ ꯅꯪ ꯃꯁꯨ꯫ ꯑꯇꯣꯝꯕꯤꯒꯤ ꯇꯥꯠ ꯍꯥꯏꯔꯦꯗꯅ꯫ ꯅꯪ ꯈꯪꯗ꯭ꯔꯣ, ꯑꯇꯣꯝꯕꯤꯒꯤ ꯃꯃꯥ ꯄꯣꯛꯇꯕꯤꯒꯤ ꯋꯥꯔꯤꯒ ꯃꯌꯥꯝ ꯂꯩꯗꯣ ꯅꯪ ꯑꯝꯇ ꯇꯥꯗ꯭ꯔꯤꯕꯣ ꯅꯥꯎꯕ? ꯑꯗꯨꯗ ꯑꯗꯨꯝ ꯈꯪꯉꯣ ꯑꯇꯣꯝꯕꯤꯁꯦ ꯀꯃꯥꯏꯅ ꯇꯧꯒꯦꯗꯣ, ꯈꯪꯉꯕ? ꯅꯪ ꯌꯥꯝ ꯄꯪꯉꯦ ꯅꯪ꯫ ꯏꯆꯦ, ꯁꯨꯝꯕꯒꯤ ꯋꯥ ꯅꯠꯇꯦꯗ꯫ ꯃꯥꯏ ꯃꯑꯣꯡ ꯃꯇꯧꯗꯣ ꯁꯨꯝ ꯌꯦꯡꯉꯣꯕ꯫ ꯅꯣꯡꯇ ꯑꯩꯈꯣꯏꯗ ꯑꯊꯤꯕ ꯋꯥꯍꯩꯁꯨ ꯍꯥꯏꯗꯦ꯫ ꯑꯩꯈꯣꯏꯅ ꯐꯖꯗꯕ ꯋꯥ ꯀꯟꯅ ꯀꯟꯅ ꯉꯥꯡꯕꯗꯁꯨ ꯃꯥ ꯀꯩꯝꯇꯁꯨ ꯍꯥꯏꯗꯦ, ꯁꯥꯎꯁꯨ ꯁꯥꯎꯗꯦ꯫ ꯑꯗꯨꯗ ꯁꯨꯝ ꯍꯥꯏꯕꯅꯤꯗ ꯏꯆꯦ, ꯅꯪꯁꯤꯗꯤ꯫ ꯃꯥꯅ ꯇꯧꯔꯤ ꯃꯌꯥꯝꯗꯣ ꯅꯥꯎꯕ, ꯅꯪ ꯊꯥꯖꯒꯅꯨ ꯍꯥꯏꯕ, ꯈꯪꯉꯕ? ꯃꯥꯅ ꯇꯧꯔꯤꯕ ꯃꯌꯥꯝꯗꯣ, ꯑꯩꯈꯣꯏꯁꯦ ꯅꯨꯡꯁꯤꯕ ꯁꯥꯔꯦꯗꯅ, ꯑꯗꯨꯒ ꯑꯩꯈꯣꯏꯅ ꯃꯥꯁꯦ ꯅꯨꯡꯁꯤꯅꯅꯕꯅ ꯍꯣꯠꯅꯔꯤꯕꯅꯦ꯫ ꯃꯃꯥ ꯑꯇꯣꯝꯕꯤꯅꯕꯨ ꯀꯌꯥꯝ ꯐꯒꯦ? ꯃꯃꯥ ꯄꯣꯛꯇꯕꯒꯤ ꯋꯥꯔꯤꯗꯣ ꯇꯥꯎꯅꯦ ꯅꯥꯎꯕ꯫ ꯑꯩꯗꯤ ꯌꯥꯝ ꯍꯩꯅꯗꯦ, ꯅꯨꯡꯁꯨ ꯅꯨꯡꯁꯤꯗꯦ ꯑꯩꯗꯤ꯫ ꯊꯥꯖꯕꯩ ꯋꯥ ꯅꯠꯇꯦꯗ ꯆꯤꯆꯦ, ꯁꯨꯝ ꯃꯥꯏ ꯃꯑꯣꯡꯗꯨꯗ ꯁꯨꯝ ꯃꯥꯟꯕꯩ ꯋꯥꯅꯤꯗ꯫ ꯑꯗꯣ ꯊꯥꯖꯕꯤꯗ꯭ꯔ ꯂꯣꯏꯔꯦ ꯀꯩꯅꯣ ꯆꯤꯆꯦ, ꯑꯗꯨꯕꯨ ꯋꯥ ꯑꯣꯏꯅ ꯇꯧꯔꯗꯅ꯫ ꯑꯦ, ꯊꯣꯏ, ꯅꯥꯎꯕ, ꯅꯣꯏ ꯁ꯭ꯀꯨꯜ ꯀꯥꯔꯛꯑꯕꯣ? ꯑꯁ, ꯑꯩꯗꯤ ꯅꯕꯥꯅꯤ ꯁ꯭ꯀꯨꯜ ꯁꯨꯡꯀꯥ ꯀꯥꯔꯛꯇꯕꯗꯨꯗ ꯀꯩꯗꯧꯔꯖꯥꯠꯅꯣꯅ ꯈꯜꯂꯨꯔꯦꯉꯣ꯫ ꯍꯣꯏ ꯆꯦꯆꯦ ꯂꯤꯂꯤ, ꯉꯁꯤꯗꯤ ꯑꯩ ꯀꯥꯔꯛꯏꯅꯦ꯫ ꯆꯦꯆꯦ, ꯅꯪꯁꯨ ꯅꯪ ꯀ꯭ꯂꯥꯁ ꯆꯪꯍꯧꯔꯣ, ꯑꯩꯁꯨ ꯑꯩ ꯀ꯭ꯂꯥꯁꯇ ꯆꯪꯈ꯭ꯔꯒꯦꯀꯣ꯫ ꯍꯣꯏ, ꯍꯣꯏ, ꯆꯣ, ꯆꯣ, ꯅꯪꯁꯨ ꯅꯪ ꯀ꯭ꯂꯥꯁ ꯆꯪꯖꯈ꯭ꯔꯣ꯫ ꯑꯗꯣ ꯅꯪꯒꯤꯅꯦ, ꯍꯧꯅꯕꯤ ꯍꯣꯔꯦꯟ ꯅꯃꯥꯟꯅꯕꯈꯩꯒ ꯒꯥꯒꯥ ꯇꯧꯔꯒ ꯅꯊꯟꯇ ꯍꯦꯛꯇ ꯆꯠ ꯂꯩꯔꯝꯃꯦ, ꯑꯩ ꯍꯨꯟꯇꯣꯛꯑꯝꯃꯒ꯫ ꯍꯣꯔꯦꯟ ꯁꯨꯇꯤ ꯊꯥꯔꯀꯥꯟꯗ ꯉꯥꯏꯔꯝꯒꯗꯕꯅꯤꯀꯣ, ꯉꯥꯏꯔꯝꯗ꯭ꯔꯗꯤ ꯑꯃꯨꯛ ꯅꯪ꯫ ꯑꯁ, ꯆꯠꯂꯣꯏꯕ ꯆꯦꯆꯦ, ꯑꯩ ꯍꯣꯔꯦꯟ ꯉꯥꯏꯔꯝꯗꯣꯏꯅꯦ꯫ ꯑꯗꯣ ꯄꯨꯡꯁꯦ ꯀ꯭ꯂꯥꯁ ꯃꯇꯝ ꯇꯥꯁꯜꯂꯛꯑꯅꯤ, ꯑꯩꯁꯨ ꯑꯩ ꯀ꯭ꯂꯥꯁꯇ ꯆꯪꯈ꯭ꯔꯒꯦꯀꯣ꯫ ꯆꯦꯆꯦꯁꯨ ꯐꯖꯅ ꯆꯪꯍꯧꯔꯣ꯫ ꯆꯠꯂꯒꯦꯀꯣ ꯆꯦꯆꯦ꯫ ꯍꯣꯏ, ꯍꯣꯏ, ꯆꯪꯉꯣ, ꯆꯪꯉꯣ꯫ ꯉꯁꯤꯗꯤ ꯅꯨꯄꯤꯁꯦ ꯃꯁꯥ ꯌꯥꯝ ꯅꯥꯜꯂꯤꯀꯣ꯫ ꯗ꯭ꯔꯦꯁꯀꯥꯁꯦ ꯏꯁꯇꯤ ꯇꯛꯄ꯭ꯔꯥ ꯈꯪꯗꯦ, ꯌꯥꯝ ꯊꯤꯅ ꯅꯥꯜꯂꯒ ꯀꯥꯔꯛꯏꯀꯣ ꯉꯁꯤꯗꯤ꯫ ꯌꯥꯗꯦꯀꯣ꯫ ꯏꯁ, ꯑꯩꯁꯦ ꯅꯍꯥꯟꯈꯩ ꯌꯥꯝꯅ ꯃꯣꯠꯄꯒꯤ ꯃꯑꯣꯡꯅꯤꯅꯦ ꯅꯪ ꯍꯥꯏꯁꯦ, ꯏꯕꯦꯝꯃ꯫ ꯅꯍꯥꯟꯈꯩ ꯃꯣꯠꯂꯦ ꯍꯥꯏꯕ ꯅꯠꯇꯦꯃꯤ ꯏꯕꯦꯝꯃ, ꯑꯗꯣ ꯅꯍꯥꯟꯈꯩꯗꯒꯤꯅꯦ ꯉꯁꯤꯅ ꯈ꯭ꯋꯥꯏꯗꯒꯤ ꯍꯦꯟꯅ ꯃꯁꯥ ꯅꯥꯜꯂꯦ ꯍꯥꯏꯕ꯫ ꯐꯨꯔꯤꯠꯀꯥꯗꯣ ꯈꯪꯗꯦ, ꯈꯨꯡꯉꯧ ꯑꯃ ꯉꯧꯋꯦ ꯍꯥꯏꯕ ꯅꯍꯥꯟꯈꯩꯗꯒꯤ꯫ ꯑꯗꯨꯒꯤ ꯁꯨꯝ ꯍꯥꯏꯕꯅꯤꯗ꯫ ꯑꯁ, ꯌꯥꯔꯦꯁꯦ, ꯐꯨꯔꯤꯠꯀꯤ ꯋꯥꯔꯤꯁꯦ ꯇꯣꯛꯑꯁꯤ꯫ ꯉꯁꯤꯈꯛ ꯑꯇꯣꯝꯕꯤꯅ ꯑꯁꯨꯕ ꯐꯤꯔꯣꯜ ꯂꯤꯠꯂꯛꯄꯁꯤꯗꯅꯦ, ꯃꯌꯥꯝꯁꯤꯅ ꯑꯃꯨꯛꯇꯣꯏꯕ ꯃꯁꯥ ꯅꯥꯜꯂꯦ, ꯃꯁꯥ ꯅꯥꯜꯂꯦꯅ꯫ ꯅꯨꯡꯁꯤꯕꯅ ꯂꯣꯏꯔꯦꯍꯦ ꯑꯩꯗꯤ꯫ ꯀꯩ ꯍꯥꯏꯅꯣ ꯊꯣꯏ, ꯅꯪ ꯃꯣꯟ ꯃꯣꯟ ꯁꯣꯜꯂꯤꯗꯨꯕꯣ? ꯑꯩ ꯃꯣꯠꯂꯦ ꯍꯥꯏꯔꯣ? ꯍꯣ, ꯅꯪꯁꯦ ꯌꯥꯝ ꯐꯖꯩ ꯍꯥꯏꯕ, ꯅꯁꯛꯀꯥꯗꯣ ꯌꯥꯝ ꯐꯖꯊꯣꯛꯑꯝꯃꯦ ꯍꯥꯏꯕ꯫ ꯌꯥꯔꯦ, ꯀ꯭ꯂꯥꯁ ꯆꯪꯉꯁꯤ ꯂꯥꯛꯑꯣ ꯏꯕꯦꯝꯃ꯫ ꯑꯗꯨ ꯊꯣꯏ, ꯀꯩꯅꯣꯝꯃ ꯍꯪꯒꯦꯅꯦ꯫ ꯍꯣꯏ, ꯌꯥꯏꯌꯦ, ꯀꯩꯅꯣ? ꯀꯩꯅꯣ ꯅꯪ ꯍꯥꯏꯅꯤꯡꯉꯤꯗꯣ? ꯑꯗꯨꯝ ꯗꯣꯡ ꯗꯣꯡ ꯍꯦꯛꯇ ꯍꯥꯏꯌꯣ, ꯀꯩꯗꯧꯔꯒꯦ ꯏꯕꯦꯝꯃ? ꯑꯗꯣ ꯅꯪ ꯁꯥꯎꯔꯛꯀꯗ꯭ꯔꯥꯕ ꯊꯣꯏ? ꯁꯥꯎꯔꯛꯑꯣꯏꯅ ꯍꯥꯟꯅ ꯍꯥꯏꯌꯨꯅꯦ꯫ ꯑꯁ, ꯀꯔꯤ ꯁꯤꯗꯤ ꯄꯨꯔꯥ ꯕꯦꯔꯥꯅꯤꯍꯦ꯫ ꯌꯥꯏꯍꯦ, ꯍꯥꯏꯁꯨ ꯍꯥꯏꯗ꯭ꯔꯤꯕ ꯋꯥꯁꯤꯕꯨ ꯍꯥꯟꯅ ꯁꯥꯎꯔꯛꯑꯣꯏ ꯍꯥꯏꯌꯣꯅꯦ꯫ ꯁꯥꯎꯔꯣꯏꯕ ꯀꯩꯅꯣꯕ ꯅꯪ ꯍꯥꯏꯅꯤꯡꯉꯤꯗꯣ ꯍꯥꯏꯔꯛꯑꯣꯕ꯫ ꯅꯣꯏ ꯄꯥꯕꯨꯡꯗꯣ ꯅꯨꯄꯤ ꯑꯇꯣꯝꯕꯤ ꯑꯃ ꯄꯣꯔꯛꯑꯦꯅ ꯍꯥꯏꯌꯦ, ꯆꯨꯝꯕ꯭ꯔꯣ? ꯎꯝ, ꯆꯨꯝꯃꯦ꯫ ꯑꯗꯣ ꯂꯤꯂꯤ, ꯅꯪꯉꯣꯟꯗ ꯀꯅꯥꯅ ꯍꯥꯏꯔꯛꯏꯅꯣ? ꯅꯣꯏ ꯃꯅꯥꯛꯀꯤ ꯁꯅꯥꯇꯣꯝꯕꯤꯗꯣ, ꯑꯗꯨꯗ ꯑꯩꯅ ꯍꯪꯕ, ꯊꯣꯏꯒ ꯅꯥꯎꯕꯒꯗꯣ ꯁ꯭ꯀꯨꯜ ꯁꯨꯛꯀꯥ ꯀꯥꯔꯛꯇ꯭ꯔꯦ, ꯀꯩꯗꯧꯔꯕꯖꯥꯠꯅꯣꯅ, ꯅꯣꯏ ꯑꯅꯤꯅ ꯁ꯭ꯀꯨꯜ ꯀꯥꯔꯛꯇ꯭ꯔꯤꯉꯩꯗ꯫ ꯑꯗꯨꯗ ꯃꯣꯏꯅ ꯍꯥꯏꯕꯗ, ꯃꯣꯏ ꯄꯥꯕꯨꯡꯗꯣ ꯅꯨꯄꯤ ꯑꯇꯣꯝꯕꯤ ꯑꯃ ꯄꯣꯔꯛꯑꯦꯅ ꯍꯥꯏꯌꯦꯅ ꯍꯥꯏꯕ꯫ ꯑꯗꯨꯒꯤ ꯑꯩꯅ ꯅꯪꯉꯣꯟꯗ ꯆꯨꯝꯕ꯭ꯔꯥ ꯆꯨꯝꯗꯕ꯭ꯔꯥꯅ ꯑꯃꯨꯛ ꯍꯪꯉꯛꯏꯅꯦ꯫ ꯂꯤꯂꯤ, ꯑꯩ ꯌꯥꯝꯅ ꯏꯀꯥꯏꯖꯩ ꯃꯤꯒꯤ ꯃꯃꯥꯡꯗ ꯄꯥꯕꯨꯡꯅ ꯇꯧꯔꯤꯁꯦ꯫ ꯑꯗꯨꯕꯨ ꯑꯩꯒꯤꯗꯤ ꯄꯥꯡꯒꯜ ꯊꯧꯅꯥ ꯂꯩꯈꯤꯗ꯭ꯔꯦ꯫ ꯑꯩ ꯀꯩ ꯍꯥꯏꯗꯣꯏꯅꯣ ꯈꯪꯗ꯭ꯔꯦ, ꯂꯤꯂꯤ꯫ ꯂꯤꯂꯤ, ꯌꯥꯝ ꯍꯦꯟꯅꯁꯨ ꯈꯟꯖꯤꯟꯒꯅꯨꯗ꯫ ꯑꯗꯣ ꯑꯃꯔꯣꯝꯗꯕꯨꯗꯤ ꯐꯩꯌꯦꯅ ꯈꯜꯂꯦ ꯑꯩꯅ꯫ ꯍꯥꯏꯕꯗꯤ ꯅꯪꯒꯤꯁꯨ ꯅꯥꯎꯕꯒꯤꯁꯨ ꯌꯦꯡꯁꯤꯟꯕꯤꯅꯕ ꯍꯥꯏꯇꯥꯔꯦ, ꯑꯋꯥꯠ ꯑꯄꯥ ꯑꯣꯏꯔꯣ ꯑꯃ ꯑꯣꯏꯔꯣ, ꯑꯗꯒꯤ ꯌꯨꯝ ꯀꯩꯁꯨ ꯌꯦꯡꯁꯤꯟꯅꯕ꯫ ꯄꯥꯕꯨꯡ ꯃꯊꯟꯇꯅꯗꯤ ꯌꯥꯝꯅ ꯋꯥꯔꯝꯒꯅꯤ ꯏꯃꯨꯡꯗꯣ ꯄꯨꯅꯕ ꯍꯣꯠꯅꯕꯗ, ꯍꯥꯏꯕꯗꯤ ꯅꯣꯏ ꯑꯅꯤꯒꯤ ꯑꯃꯨꯛ ꯍꯣꯠꯅꯕ, ꯑꯣꯐꯤꯁꯀꯤ ꯑꯃꯨꯛ, ꯑꯗꯒꯤ ꯌꯨꯝꯒꯤ ꯑꯃꯨꯛ ꯆꯦꯟꯊꯣꯛꯀ ꯆꯦꯟꯁꯤꯟꯒ ꯇꯧꯕꯗ ꯌꯥꯝꯅ ꯋꯥꯔꯝꯒꯅꯤ꯫ ꯑꯗꯨꯅ ꯄꯥꯕꯨꯡꯅ ꯑꯩꯅ ꯈꯟꯕꯗ ꯑꯗꯨꯃꯥꯏꯅ ꯇꯧꯔꯛꯄ ꯃꯥꯜꯂꯦ, ꯅꯣꯏ ꯑꯅꯤꯒꯤ ꯈꯜꯂꯒ꯫ ꯅꯨꯄꯤ ꯑꯇꯣꯝꯕꯤꯅꯕꯨ ꯀꯌꯥꯝ ꯐꯗꯣꯏꯅꯣ? ꯅꯨꯄꯤ ꯑꯇꯣꯝꯕꯤ ꯃꯃꯥ ꯄꯣꯛꯇꯕꯤꯅꯕꯨ ꯀꯌꯥꯝ ꯐꯖꯅ ꯂꯨꯅ ꯇꯧꯗꯣꯏꯅꯣ ꯍꯥꯏꯕ? ꯍꯣꯏ, ꯑꯗꯨꯕꯨꯗꯤ ꯍꯥꯏꯅꯩ, ꯃꯃꯥ ꯄꯣꯛꯇꯕꯤꯅ ꯃꯃꯥꯇꯣꯟꯅ ꯌꯣꯛꯄꯁꯦ ꯌꯥꯝꯅ ꯃꯤꯑꯣꯠ ꯃꯤꯅꯩ ꯀꯜꯂꯤ, ꯈꯥꯡꯕ ꯉꯝꯗꯦ ꯃꯆꯥꯗꯣ ꯀꯥꯏꯅꯒ ꯍꯥꯏꯅꯕꯅꯦ꯫ ꯑꯗꯨ ꯊꯣꯏ, ꯃꯤ ꯈꯨꯗꯤꯡꯃꯛ ꯂꯣꯏꯅ ꯐꯠꯇꯕ ꯅꯠꯇꯦꯗ, ꯑꯐꯕꯁꯨ ꯑꯗꯨꯝ ꯌꯥꯎꯔꯤꯕꯅꯤ꯫ ꯊꯣꯏ, ꯅꯪ ꯌꯥꯝ ꯀꯥ ꯍꯦꯟꯅꯁꯨ ꯈꯟꯖꯤꯟꯒꯅꯨ꯫ ꯅꯪꯒꯤ ꯅꯨꯡꯉꯥꯏꯇꯕ ꯂꯩꯕꯈꯩꯗꯣ ꯑꯩꯉꯣꯟꯗ ꯂꯣꯏꯅꯃꯛ ꯁꯦꯌꯔ ꯇꯧ꯫ ꯅꯪꯒꯤꯗꯃꯛꯇꯗꯤ ꯑꯩ ꯂꯩꯁꯤꯗꯤ꯫ ꯀꯩꯝ ꯈꯜꯂꯨꯅꯨꯁꯦ, ꯑꯩꯁꯨ ꯇꯣꯏ ꯇꯣꯏ ꯂꯥꯛꯀꯦ ꯅꯣꯏꯗ꯫ ꯑꯗꯨꯒ ꯏꯃꯥꯇꯣꯟꯗꯣ ꯀꯃꯥꯏꯅ ꯇꯧꯕ ꯃꯤꯅꯣ ꯍꯥꯏꯕꯗꯣ ꯑꯗꯨꯁꯨ ꯌꯦꯡꯊꯣꯛꯁꯦꯕ꯫ ꯍꯣꯏ ꯂꯤꯂꯤ, ꯇꯣꯏ ꯇꯣꯏ ꯂꯥꯛꯎꯀꯣ ꯑꯩꯈꯣꯏꯗ꯫ ꯑꯩꯒꯤ ꯋꯥꯈꯜꯁꯦ ꯇꯧꯐꯝ ꯈꯪꯗꯦꯕ ꯌꯨꯝ ꯍꯦꯛ ꯌꯧꯕꯗ꯫ ꯑꯗꯣ ꯇꯣꯏ ꯇꯣꯏ ꯂꯥꯛꯎꯀꯣ꯫ ꯑꯗꯣ ꯂꯤꯂꯤ, ꯅꯪ ꯁꯤꯗ ꯂꯩꯔꯝꯃꯨꯀꯣ, ꯑꯩ ꯀꯥꯎꯋꯦ, ꯅꯥꯎꯕꯒꯤ ꯕꯣꯜꯄꯦꯟꯗꯣ ꯑꯩꯉꯣꯟꯗ ꯌꯥꯎꯔꯝꯃꯦ꯫ ꯑꯩ ꯑꯝꯇ ꯊꯤꯜꯂꯨꯒꯦ ꯐꯠ ꯂꯥꯎꯅ꯫ ꯉꯥꯛꯇꯪ ꯐꯝꯃꯝꯃꯨꯀꯣ꯫ ꯊꯣꯏ, ꯑꯣꯖꯥ ꯆꯪꯉꯛꯄꯅ ꯍꯥꯜꯂꯅꯤꯌꯦ, ꯐꯠ ꯂꯥꯎ ꯄꯤꯊꯣꯛꯎꯔꯣ, ꯆꯠꯂꯣ꯫ ꯃꯣꯅꯤꯀꯥ, ꯊꯣꯏ ꯍꯣꯏꯒꯤ ꯃꯣꯏ ꯃꯄꯥꯗꯣ ꯈꯪꯕ꯭ꯔꯥ? ꯅꯨꯄꯤ ꯑꯇꯣꯝꯕꯤ ꯊꯤꯔꯛꯑꯦꯌꯦ, ꯈꯪꯉꯕ꯭ꯔꯥ? ꯑꯁ, ꯍꯅꯨꯔꯀꯥꯟꯗꯨꯗ ꯑꯩ ꯌꯥꯝ ꯅꯣꯛꯅꯤꯡꯉꯦ ꯍꯥꯏꯕ꯫ ꯁꯅꯥꯇꯣꯝꯕꯤ, ꯅꯪꯅ ꯍꯥꯏꯗꯣ ꯊꯣꯏ ꯇꯥꯔꯣꯏꯗ꯭ꯔꯣ? ꯑꯁꯤ ꯂꯩꯁꯤꯗꯤ꯫ ꯇꯞꯅ ꯍꯥꯏꯕ ꯌꯥꯗ꯭ꯔꯣ? ꯇꯥꯔꯒ ꯃꯤ ꯅꯨꯡꯉꯥꯏꯈꯤꯔꯣꯏꯅꯦ ꯅꯪ ꯑꯗꯨꯃꯥꯏꯅ ꯍꯥꯏꯗꯣ ꯃꯤ ꯈꯨꯗꯤꯡꯒꯤ꯫ ꯇꯧꯔꯒꯕꯨ ꯇꯧꯋꯦ ꯍꯥꯏꯕꯅꯤ ꯀꯩꯅꯣ, ꯀꯩꯁꯨ ꯀꯥꯏꯗꯦ ꯀꯩꯅꯣ꯫ ꯃꯥ ꯇꯥꯒꯦꯔꯥ ꯇꯥꯔꯣꯏꯔꯥ ꯀꯩ ꯀꯥꯏꯒꯦ ꯁꯤꯕꯣ? ꯃꯃꯥ ꯑꯇꯣꯝꯕꯤꯅꯕꯨ ꯀꯌꯥꯝ ꯐꯗꯣꯏꯅꯣ? ꯃꯥꯅ ꯍꯦꯟꯅ ꯅꯨꯡꯁꯤꯔꯝꯃꯣꯏ ꯃꯃꯥ ꯑꯇꯣꯝꯕꯤꯗꯣ꯫ ꯍꯧꯖꯤꯛꯀꯥꯟꯒꯤ ꯑꯇꯣꯝꯕꯤꯅꯕꯨ ꯀꯌꯥꯝ ꯐꯗꯣꯏꯅꯣ? ꯑꯁ, ꯇꯜꯂꯤꯍꯦ ꯅꯪꯁꯤꯗꯤ, ꯃꯤ ꯅꯨꯡꯉꯥꯏꯈꯤꯔꯣꯏ ꯍꯥꯏꯔꯒ ꯇꯜꯂꯤꯍꯦ꯫ ꯃꯁꯤꯒꯤ ꯁꯅꯥꯇꯣꯝꯕꯤ ꯍꯥꯏꯕ ꯅꯨꯄꯤꯁꯦ, ꯃꯁꯤ ꯃꯁꯤ ꯑꯩꯅ ꯁꯥꯎꯅꯤꯡꯉꯛꯇꯅꯅꯦ, ꯃꯁꯤ ꯈꯨꯅꯤꯡꯅ ꯍꯦꯛ ꯁꯨꯖꯟꯅꯤꯀꯣ ꯃꯁꯦ꯫ ꯃꯥꯅ ꯃꯤ ꯈꯨꯗꯤꯡꯒꯤ ꯍꯦꯛ ꯍꯦꯛ ꯍꯥꯏꯔꯤꯁꯦ ꯀꯩꯒꯤꯅꯣꯕ? ꯈꯪꯗꯦꯗ ꯚꯥꯏ, ꯈꯔ ꯂꯩꯔꯒꯀꯣ, ꯃꯃꯥ ꯑꯇꯣꯝꯕꯤꯅ ꯑꯣꯠꯄꯤꯕ ꯌꯥꯕ ꯑꯣꯠꯄꯤꯔꯒꯕꯀꯣ, ꯈꯥꯡꯕ ꯉꯝꯗꯗꯅꯕꯀꯣ, ꯃꯋꯥ ꯉꯟꯇꯥ ꯅꯥꯏꯈꯤꯗꯣꯏ ꯄꯣꯠꯅꯤꯗ꯫ ꯑꯦ, ꯅꯪ ꯑꯗꯨꯃꯥꯏꯅ ꯑꯩꯉꯣꯟꯗ ꯍꯥꯏꯅꯨꯅꯦ꯫ ꯃꯤ ꯀꯩꯅꯣꯅꯦ, ꯃꯤ ꯄꯨꯝꯅꯃꯛ ꯂꯣꯏꯅꯃꯛ ꯐꯠꯇꯕꯁꯨ ꯅꯠꯇꯅ, ꯑꯐꯕ ꯃꯌꯥꯝꯁꯨ ꯂꯩ ꯀꯩꯅꯣ꯫ ꯅꯪ ꯑꯗꯨꯃꯥꯏꯅ ꯍꯥꯏꯒꯅꯨ꯫ ꯅꯪ ꯊꯣꯏꯅ ꯇꯥꯔꯒ ꯅꯪ ꯅꯨꯡꯉꯥꯏꯔꯔꯣꯏ ꯑꯗꯨꯃꯥꯏꯅ ꯍꯥꯏꯔꯗꯤ꯫ ꯑꯗꯨꯃꯥꯏꯅ ꯍꯥꯏꯒꯅꯨ꯫ ꯚꯥꯏ, ꯅꯪꯅ ꯈꯪꯗꯕ ꯃꯌꯥꯝ ꯂꯩꯔꯦ, ꯀꯩꯗꯧꯔꯒꯦ? ꯑꯩꯗꯤꯅꯦ ꯂꯣꯏꯅꯃꯛ ꯈꯪꯉꯦ, ꯎꯔꯦ, ꯈꯪꯉꯕ? ꯑꯗꯨꯅꯅꯦ ꯑꯩꯅ ꯍꯥꯏꯔꯤꯁꯦ, ꯑꯁꯤꯒꯨꯝꯕ ꯅꯨꯄꯤ ꯑꯇꯣꯝꯕꯤꯁꯦ, ꯑꯁꯤꯅ ꯌꯥꯝ ꯁꯥꯊꯤꯔꯤꯁꯦ, ꯈꯪꯉꯕ? ꯃꯥꯅ ꯃꯌꯨꯝ ꯄꯥꯜꯂꯛꯏꯕ ꯅꯨꯄꯥꯗꯣ, ꯑꯗꯨꯗꯨꯒꯤꯅꯦ ꯃꯔꯟ ꯃꯊꯨꯝ ꯆꯥꯕ ꯌꯥꯕ ꯆꯥꯊꯣꯛꯑꯦꯗꯅ, ꯑꯗꯨꯒꯅꯦ ꯑꯇꯣꯞꯄ ꯅꯨꯄꯥꯗ ꯑꯃꯨꯛ ꯃꯌꯨꯝ ꯄꯥꯟꯕ ꯉꯝꯕ, ꯈꯪꯉꯕ? ꯑꯗꯨꯒꯨꯝꯕ ꯅꯨꯄꯤꯁꯤꯡꯅꯦ ꯃꯣꯏꯁꯦ, ꯈꯪꯉꯕ? ꯃꯁꯤꯒꯤ ꯅꯨꯄꯤꯁꯦ ꯐꯥꯒꯤ ꯐꯥꯒꯤꯗꯒꯤꯅꯦ ꯑꯩ ꯕ꯭ꯂꯠꯇ ꯏ ꯍꯥꯏꯒꯠꯂꯛꯇꯣꯔꯦ ꯑꯩ꯫ ꯃꯁꯤ ꯐꯨꯗꯗꯤ ꯐꯨꯔꯝꯒꯦꯗ ꯃꯁꯤ꯫ ꯑꯉꯥꯡꯒꯤ ꯀꯣꯂꯣꯝꯒ ꯄꯤꯕꯒ ꯂꯥꯏꯔꯤ꯫ ꯈꯪꯅꯤꯗꯅ ꯅꯪ, ꯂꯩꯔꯝ ꯂꯩꯔꯝ꯫ ꯁꯅꯥꯇꯣꯝꯕꯤ, ꯅꯪ ꯉꯁꯥꯏꯗꯒꯤ ꯉꯥꯡꯉꯤ ꯃꯌꯥꯝꯗꯣ ꯀꯩꯅꯣ? ꯑꯩ ꯉꯁꯥꯏꯗꯒꯤꯅꯦ ꯇꯥꯒꯦ ꯌꯥꯎꯅ ꯇꯥꯕꯅꯦ꯫ ꯑꯗꯨꯕꯨ ꯅꯪꯒꯤ ꯋꯥꯍꯩ ꯋꯥꯇꯥꯗꯣ ꯌꯥꯝꯅ ꯍꯦꯟꯃꯜꯂ ꯃꯥꯜꯂꯦ꯫ ꯑꯦ, ꯑꯩꯅ ꯑꯍꯦꯟꯕ ꯀꯔꯤ ꯍꯥꯏꯈ꯭ꯔꯒꯦ ꯅꯉꯣꯟꯗ? ꯍꯥ? ꯇꯧꯔꯒꯕꯨ ꯇꯧꯏ ꯍꯥꯏꯕꯅꯤ, ꯀꯩ ꯀꯥꯏꯔꯒꯦ? ꯅꯣꯏ ꯕꯕꯥ ꯅꯨꯄꯤ ꯑꯇꯣꯝꯕꯤ ꯊꯤꯔꯛꯇ꯭ꯔꯣ? ꯑꯗꯣ ꯅꯨꯄꯤ ꯑꯇꯣꯝꯕꯤꯗꯣ ꯊꯤꯔꯛꯑꯦ ꯍꯥꯏꯕꯅꯤ, ꯀꯩ ꯀꯥꯏꯔꯒꯦ ꯁꯤꯗ? ꯁꯤꯕꯨ ꯀꯌꯥꯝ ꯀꯥꯕ ꯋꯥꯅꯣ? ꯏꯕꯦꯝꯃ, ꯅꯪ ꯅꯆꯤꯟ ꯃꯄꯥꯜꯂꯦꯅ ꯄꯉꯥꯡꯗ ꯉꯥꯡꯒꯅꯨ꯫ ꯑꯩ ꯂꯣꯏꯅ ꯇꯥꯏꯅꯦ ꯅꯪꯅ ꯉꯁꯥꯏꯗꯩ ꯉꯥꯡꯉꯤꯕ, ꯁꯛꯏꯕ, ꯀꯔꯦꯝ ꯀꯊꯥꯏꯅꯔꯤꯕ ꯃꯌꯥꯝꯗꯣ, ꯈꯪꯉꯕ꯭ꯔꯥ? ꯑꯗꯨꯒꯅꯦ, ꯐꯔꯁꯨ ꯐꯠꯇ꯭ꯔꯁꯨ ꯑꯩꯒꯤ ꯏꯃꯥꯅꯦ꯫ ꯑꯩꯒꯤ ꯏꯃꯥꯒꯤ ꯃꯔꯝꯗ ꯅꯪꯅ ꯍꯟꯊꯅ ꯌꯦꯡꯕꯒꯤ ꯀꯔꯤ ꯅꯊꯧ ꯂꯩꯒꯦ? ꯅꯪ ꯀꯔꯤ ꯑꯣꯏꯔꯤꯒꯦ? ꯅꯪ ꯅꯃꯤꯠꯅ ꯎꯔꯨꯔꯕꯣ ꯑꯩꯒꯤ ꯏꯃꯥꯅ ꯀꯔꯤ ꯇꯧꯔꯨꯒꯦ ꯍꯥꯏꯕ? ꯍꯥ? ꯎꯗꯅ ꯈꯪꯗꯅ ꯍꯦꯛꯇ ꯄꯪꯍꯥꯏ ꯍꯥꯏꯒꯅꯨ, ꯈꯪꯉꯕ꯭ꯔꯥ? ꯐꯔꯁꯨ ꯐꯠꯇ꯭ꯔꯁꯨ ꯑꯩꯒꯤ ꯏꯃꯥꯅꯦ, ꯑꯩꯒꯤ ꯏꯃꯥ, ꯈꯪꯉꯕ꯭ꯔꯥ? ꯃꯇꯨꯡ ꯃꯅꯥꯎ ꯍꯦꯛ ꯍꯥꯏꯔꯕ ꯅꯪ ꯀꯌꯥ ꯅꯨꯡꯉꯥꯏꯔꯣꯏ, ꯈꯪꯉꯕ? ꯏꯕꯦꯝꯃ, ꯅꯨꯄꯥꯒꯤ ꯅꯨꯄꯤ ꯑꯇꯣꯝꯕꯤ ꯑꯣꯏꯖꯔꯨꯔꯒꯦꯅ ꯂꯥꯛꯏꯕ ꯅꯨꯄꯤꯗꯨꯅꯕꯨ ꯀꯌꯥꯝ ꯐꯔꯝꯗꯣꯏꯅꯣꯅꯦ? ꯍꯥ? ꯂꯤꯆꯠ ꯀꯌꯥꯝꯅ ꯐꯔꯝꯗꯣꯏꯅꯣꯕ? ꯂꯤꯆꯠ ꯁꯥꯖꯠ ꯀꯌꯥꯝ ꯂꯨꯔꯝꯗꯣꯏꯅꯣꯕ? ꯑꯗꯨꯒꯤ ꯈꯜꯂꯒ ꯍꯥꯏꯕꯤꯕꯅꯤ ꯀꯩꯅꯣ꯫ ꯑꯩꯅ ꯍꯥꯏꯁꯤꯗ ꯀꯔꯤ ꯑꯀꯥꯏꯕ ꯌꯥꯎꯈ꯭ꯔꯒꯦ? ꯀꯔꯤ ꯂꯥꯟꯈ꯭ꯔꯒꯦꯕ? ꯑꯩꯒꯤ ꯏꯃꯥꯗꯣ ꯅꯨꯄꯤ ꯑꯇꯣꯝꯕꯤ ꯑꯣꯏꯔꯦ ꯍꯥꯏꯗꯨꯅ ꯍꯦꯛꯇ ꯂꯤꯆꯠ ꯁꯥꯖꯠ ꯀꯥꯝꯒꯗ꯭ꯔꯣ? ꯅꯪꯒꯤ ꯅꯃꯥꯅ ꯆꯠꯂꯤꯕ ꯂꯤꯆꯠ ꯁꯥꯖꯠꯇꯣ ꯑꯩ ꯃꯨꯟꯅ ꯈꯪꯉꯤ꯫ ꯇꯨꯀꯠꯆꯩ, ꯅꯪꯒꯤ ꯅꯃꯥꯅ ꯆꯠꯂꯤꯕ ꯂꯤꯆꯠ ꯁꯥꯖꯠꯇꯨꯗꯤ꯫ ꯅꯣꯡꯉꯥꯟꯕꯗꯒꯤ ꯀ꯭ꯋꯥ ꯃꯇꯠ ꯑꯃ ꯎꯝꯃꯒꯅꯦ, ꯅꯨꯄꯥ ꯈꯔꯒ ꯒꯥ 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 ꯇꯧꯕꯗꯣ, ꯑꯩꯒꯤ ꯏꯃꯥꯅ ꯑꯗꯨꯃꯥꯏꯅ ꯇꯧꯔꯛꯀꯅꯤ ꯍꯥꯏꯕꯗꯨꯗꯤ ꯅꯃꯪꯗꯁꯨ ꯃꯪꯉꯨꯅꯨ, ꯈꯪꯉꯕ꯭ꯔꯥ? ꯅꯁꯨꯃꯥꯡ ꯁꯤꯠꯇꯅ ꯃꯤꯁꯨꯃꯥꯡ ꯁꯤꯠꯀꯦ ꯈꯜꯂꯛꯀꯅꯨ, ꯈꯪꯉꯕ꯭ꯔꯥ? ꯑꯩꯅ ꯉꯁꯤ ꯐꯥꯎꯗ ꯅꯪꯒꯤ ꯏꯃꯥꯒꯤ ꯃꯔꯝꯗ ꯐꯩ ꯐꯠꯇꯦ, ꯑꯗꯨ ꯇꯧꯏ ꯑꯗꯥ ꯇꯧꯏꯅ ꯍꯥꯏꯈꯤꯕ ꯂꯩꯕ꯭ꯔꯣ? ꯍꯦ, ꯅꯪꯒꯤꯗꯣ ꯃꯤ ꯎꯁꯤꯠꯇ꯭ꯔꯤꯔꯥ? ꯍꯥ? ꯅꯪꯒꯤ ꯅꯃꯥ ꯑꯇꯣꯝꯕꯤꯗꯨꯒ ꯑꯩꯒꯤ ꯏꯃꯥꯒꯅꯦ ꯀꯩꯗꯧꯅꯨꯡꯗꯁꯨꯅꯦ ꯆꯥꯡꯗꯝꯅꯔꯛꯀꯅꯨ꯫ ꯃꯤ ꯎꯁꯤꯠꯇꯕ ꯅꯃꯥꯏ ꯈꯖꯥꯏꯗꯣ ꯈꯨꯄꯥꯛ ꯊꯥꯎꯔꯣ ꯅꯪ, ꯍꯥ? ꯀꯔꯤ? ꯑꯩꯒꯤ ꯏꯃꯥꯕꯨ ꯑꯣꯛꯇꯕꯤ ꯀꯥꯏꯅ? ꯅꯪ ꯃꯤ ꯎꯁꯤꯠꯇꯕ꯫ ꯈꯪꯕ꯭ꯔꯥ ꯅꯪ? ꯃꯤ ꯎꯁꯤꯠꯇ꯭ꯔꯗꯤ ꯑꯗꯨꯅꯤ, ꯈꯪꯉꯨ ꯅꯪ꯫ ꯃꯤ ꯎꯁꯤꯠꯇꯕ꯫ ꯏꯃꯥ!